NIAꯒꯤ ꯃꯊꯧ ꯍꯨꯛꯇꯕ ꯊꯧꯑꯣꯡ NIAꯒꯤ ꯃꯊꯧ ꯍꯨꯛꯇꯕ ꯊꯧꯑꯣꯡ ꯃꯣꯠꯕꯨꯡꯁꯤꯗ NIAꯅ ꯂꯥꯛꯑꯀꯥꯟꯗ ꯑꯃ ꯂꯧꯈꯠ ꯑꯅꯤ ꯂꯧꯈꯠ ꯇꯧꯗꯅ ꯑꯗꯨꯗꯒꯤ ꯍꯦꯟꯗꯣꯛꯇꯅ ꯈꯨꯟꯖꯥꯗꯨꯗ ꯏꯪꯅ ꯆꯤꯛꯅ ꯂꯩꯖꯔꯤꯕ ꯂꯥꯟꯁꯦ ꯈꯔ ꯅꯦꯝꯃꯦ ꯍꯥꯏꯗꯅ ꯆꯦꯟꯗꯅ ꯂꯩꯖꯔꯨꯕ ꯄꯨꯝꯅꯃꯛꯁꯦ ꯍꯟꯖꯜꯂꯛꯇꯅ ꯂꯩꯖꯕ ꯃꯇꯝꯁꯤꯗ ꯏꯃꯥ ꯏꯕꯦꯟꯗꯕ ꯐꯥꯎꯗ ꯀꯣꯔꯠꯇ ꯂꯥꯛꯑꯒ ꯄꯥꯎꯈꯨꯝ ꯄꯤꯔꯨ ꯂꯥꯎ ATꯒ G5ꯅ ꯍꯥꯠꯄꯅꯤ ꯍꯥꯏꯅ ꯄꯥꯎꯈꯨꯝ ꯄꯤꯔꯨ ꯂꯥꯎ ꯍꯥꯏꯅ ꯁꯨꯃꯥꯏꯅ ꯑꯣꯠꯄ ꯅꯩꯕ ꯍꯔꯥꯁꯃꯦꯟ ꯄꯤꯕꯁꯤꯗꯤ ꯑꯩꯈꯣꯏ ꯃꯩꯔꯥ ꯄꯥꯏꯕꯤ ꯑꯃ ꯑꯣꯏꯅ ꯖꯤꯔꯤ ꯄ꯭ꯔꯖꯥ ꯑꯃ ꯑꯣꯏꯅ ꯑꯩꯈꯣꯏ ꯌꯥꯖꯅꯤꯡꯗꯦ ꯑꯩꯈꯣꯏꯅ ꯊꯝꯖꯔꯤꯕ ꯃꯤꯐꯝ ꯑꯁꯤ ꯑꯩꯈꯣꯏ ꯃꯣꯏꯕꯨꯡꯒꯤ ꯃꯇꯥꯡꯗ ꯊꯣꯛꯈꯤꯕ ꯊꯧꯗꯣꯛ ꯍꯥꯏꯗꯤ ꯍꯧꯖꯤꯛꯁꯦ NIAꯅ ꯂꯥꯛꯇꯅ ꯌꯥꯝꯅ ꯑꯣꯠꯅꯩꯔꯦ ꯑꯩꯈꯣꯏꯅ ꯍꯥꯏꯖꯅꯤꯡꯉꯤꯗꯤ ꯖꯤꯔꯤꯕꯥꯝꯗ ꯍꯧꯈꯤꯕ ꯏꯍꯧꯁꯤ ꯎꯂꯥꯊꯣꯟꯗ ꯂꯩꯕ ꯁꯣꯏꯕꯝ ꯁꯔꯠ ꯀꯨꯀꯤꯅ ꯍꯥꯠꯈꯤꯕꯒꯤ ꯉꯁꯥꯏꯒꯤ ꯒꯥꯔꯤ ꯅꯝꯕꯔꯁꯨ ꯈꯪꯉꯕ ꯃꯤꯁꯛꯁꯨ ꯈꯪꯉꯕ ꯍꯥꯠꯈꯤꯕ ꯑꯗꯨꯒꯤ ꯃꯇꯥꯡꯗꯒꯤ ꯍꯧꯔꯛꯄ ꯂꯥꯟꯅꯤ ꯀꯨꯀꯤꯒ ꯃꯩꯇꯩꯒꯒꯤ ꯂꯥꯟꯅꯤ ꯍꯥꯏꯅ ꯑꯩꯈꯣꯏꯅ ꯂꯧꯖꯕꯅꯤ ꯑꯗꯨꯕꯨ ꯉꯁꯥꯏꯒꯤ ꯃꯣꯠꯕꯨꯡꯁꯤꯗ NIAꯅ ꯂꯥꯛꯑꯀꯥꯟꯗ ꯑꯃ ꯂꯧꯈꯠ ꯑꯅꯤ ꯂꯧꯈꯠ ꯇꯧꯗꯅ ꯑꯗꯨꯗꯒꯤ ꯍꯦꯟꯗꯣꯛꯇꯅ ꯈꯨꯟꯖꯥꯗꯨꯗ ꯏꯪꯅ ꯆꯤꯛꯅ ꯂꯩꯖꯔꯤꯕ ꯂꯥꯟꯁꯦ ꯈꯔ ꯅꯦꯝꯃꯦ ꯍꯥꯏꯗꯅ ꯆꯦꯟꯗꯅ ꯂꯩꯖꯔꯨꯕ ꯄꯨꯝꯅꯃꯛꯁꯦ ꯍꯟꯖꯜꯂꯛꯇꯅ ꯂꯩꯖꯕ ꯃꯇꯝꯁꯤꯗ ꯏꯃꯥ ꯏꯕꯦꯟꯗꯕ ꯐꯥꯎꯗ ꯀꯣꯔꯠꯇ ꯂꯥꯛꯑꯒ ꯄꯥꯎꯈꯨꯝ ꯄꯤꯔꯨ ꯂꯥꯎ ATꯒ G5ꯅ ꯍꯥꯠꯄꯅꯤ ꯍꯥꯏꯅ ꯄꯥꯎꯈꯨꯝ ꯄꯤꯔꯨ ꯂꯥꯎ ꯍꯥꯏꯅ ꯁꯨꯃꯥꯏꯅ ꯑꯣꯠꯄ ꯅꯩꯕ ꯍꯔꯥꯁꯃꯦꯟ ꯄꯤꯕꯁꯤꯗꯤ ꯑꯩꯈꯣꯏ ꯃꯩꯔꯥ ꯄꯥꯏꯕꯤ ꯑꯃ ꯑꯣꯏꯅ ꯖꯤꯔꯤ ꯄ꯭ꯔꯖꯥ ꯑꯃ ꯑꯣꯏꯅ ꯑꯩꯈꯣꯏ ꯌꯥꯖꯅꯤꯡꯗꯦ ꯃꯇꯝꯗꯨꯒꯤ ꯂꯥꯟꯗꯨꯗꯤ ꯀꯅꯥꯅ ꯀꯅꯥ ꯂꯥꯛꯏꯕ ꯀꯅꯥꯅ ꯀꯅꯥ ꯆꯥꯔꯤꯕ ꯀꯅꯥ ꯊꯛꯏꯕ ꯕꯣꯝ ꯇꯣꯞ ꯃꯔꯛꯇ ꯎꯈꯣꯡ ꯋꯥꯈꯣꯡ ꯃꯔꯛꯇ ꯂꯣꯠꯇꯅ ꯀꯣꯝꯗ ꯂꯣꯠꯇꯅ ꯈꯣꯠꯇꯅ ꯂꯩꯖꯕ ꯏꯃꯥꯁꯤꯡꯁꯤꯗ ꯂꯥꯛꯑꯒ ꯑꯗꯨ ꯐꯥꯎꯕ ꯅꯩꯕꯁꯤꯗꯤ ꯃꯐꯝꯗꯨꯗ ꯑꯩꯈꯣꯏꯕꯨ ꯇꯥꯟꯊꯣꯛꯑꯀꯥꯟꯗ ꯀꯨꯀꯤ ꯊꯝꯒꯦ ꯍꯥꯏꯔꯤꯕ꯭ꯔꯥ ꯍꯥꯏꯕꯒꯤ ꯋꯥꯈꯜꯂꯣꯟꯗ ꯑꯩꯈꯣꯏ ꯁꯥꯎꯅꯤꯡꯕ ꯑꯃꯁꯨ ꯅꯨꯡꯉꯥꯏꯇꯕ ꯑꯃꯁꯨ ꯐꯥꯎꯔꯦ ꯑꯗꯨꯅ ꯃꯔꯝ ꯑꯣꯏꯔꯀꯥꯟꯗ ꯃꯁꯤꯒꯤ ꯈꯣꯡꯐꯝꯁꯦ ꯍꯟꯗꯣꯛꯄꯤꯌꯨ NIAꯅ ꯃꯣꯠꯕꯨꯡꯗ ꯅꯩꯕ ꯈꯨꯗꯛꯇ ꯍꯟꯗꯣꯛꯄꯤꯌꯨ ꯑꯗꯨꯒ ꯀꯔꯤꯒꯨꯝꯕ ꯃꯁꯤ ꯍꯦꯟꯖꯜꯂꯛꯄ ꯇꯥꯔꯒꯗꯤ ꯃꯁꯛ ꯃꯐꯝ ꯃꯔꯥꯡ ꯈꯪꯗꯅ ꯃꯔꯥꯟ ꯄꯤꯔꯒ ꯁꯨꯃꯥꯏꯅ ꯁꯨꯝ ꯅꯩꯕ ꯍꯦꯟꯒꯠꯂꯛꯄ ꯇꯥꯔꯒꯗꯤ ꯑꯩꯈꯣই ꯃꯈꯥ ꯇꯥꯕ ꯈꯣꯡꯖꯪ ꯃꯈꯜ ꯃꯈꯥ ꯑꯩꯈꯣꯏ ꯑꯌꯥꯝꯕ ꯑꯀꯟꯕ ꯈꯣꯡꯖꯪ ꯆꯪꯁꯤꯜꯂꯛꯀꯅꯤ ꯍꯥꯏꯕꯁꯦ ꯃꯤꯗꯤꯌꯥꯒꯤ ꯊꯣꯡꯗ ꯐꯣꯡꯗꯣꯛꯆꯔꯤ ꯑꯁꯤꯒꯤ ꯑꯩꯈꯣꯏꯒꯤ ꯐꯝꯃꯤꯟꯅꯔꯤꯕ ꯃꯌꯥꯝꯁꯦ ꯑꯩꯈꯣꯏ ꯃꯣꯠꯕꯨꯡ ꯂꯩꯀꯥꯏꯗ NIA ꯂꯥꯛꯇꯅ ꯂꯩꯔꯤꯕ ꯑꯉꯥꯡꯁꯤꯡꯁꯤꯒꯤ ꯃꯊꯛꯇ ꯋꯥꯍꯪ ꯄꯥꯎꯍꯪ ꯆꯠꯊꯗꯅ ꯇꯧꯔꯤꯕ ꯈꯨꯗꯤꯡꯃꯛ ꯑꯗꯒꯤ ꯂꯩꯀꯥꯏꯗꯨꯗ ꯊꯣꯛꯈꯤꯕ ꯂꯥꯟꯁꯤꯡꯗꯨꯗꯤ ꯑꯁꯥꯝ ꯔꯥꯏꯐꯜ ꯂꯩꯔꯤ CRPF ꯂꯩꯔꯤ ꯃꯅꯤꯄꯨꯔ ꯔꯥꯏꯐꯜ ꯂꯩꯔꯤ ꯃꯌꯥꯝꯗꯨꯒ ꯇꯧꯔꯒ ꯇꯧꯈꯤꯕ ꯄꯣꯠꯇꯨ ꯑꯩꯈꯣꯏꯒꯤ ꯂꯩꯀꯥꯏꯒꯤ ꯈꯨꯟ ꯉꯥꯛꯄ ꯑꯉꯥꯡꯁꯤꯡꯁꯤꯒ ꯋꯥꯍꯪ ꯄꯥꯍꯪ ꯇꯧꯕꯗꯨꯗꯤ ꯑꯩꯈꯣꯏꯗꯤ ꯊꯋꯥꯏ ꯍꯤꯡꯅꯕ ꯕꯣꯝ ꯇꯣꯞ ꯃꯔꯛꯇꯨꯒ ꯀꯗꯥꯏꯗ ꯂꯩꯔꯒ ꯑꯩꯈꯣꯏ ꯍꯤꯡꯍꯧꯒꯗꯒꯦ ꯈꯜꯂꯒ ꯂꯣꯠꯂꯒ ꯂꯩꯔꯤꯉꯩ ꯃꯔꯛꯇꯨꯗ ꯀꯅꯥ ꯂꯥꯛꯑꯒ ꯀꯅꯥꯅ ꯀꯥꯞꯄꯝꯃꯤꯅꯣ ꯀꯩꯗꯧꯔꯤꯅꯣ ꯃꯗꯨ ꯈꯪꯗꯕꯤꯗ ꯑꯩꯈꯣꯏ ꯂꯩꯀꯥꯏꯗ ꯂꯣꯏꯅ ꯋꯥꯍꯪ ꯄꯥꯍꯪ ꯇꯧꯕꯁꯤꯒꯤ ꯃꯇꯥꯡꯗ ꯑꯩꯈꯣꯏ ꯈꯔ ꯅꯨꯡꯉꯥꯏꯖꯗꯦ ꯑꯉꯥꯡ ꯁ꯭ꯀꯨꯜ ꯆꯠꯄ ꯑꯉꯥꯡꯁꯤꯡꯗꯣ ꯂꯣꯏꯅ ꯃꯤꯄꯥꯏ ꯊꯄꯥꯏꯅꯔꯒ ꯁ꯭ꯀꯨꯜ ꯆꯠꯅꯤꯡꯕ ꯊꯣꯛꯇ꯭ꯔꯦ ꯆꯥꯕ ꯆꯥꯔꯝ ꯊꯔꯝ ꯈꯪꯗ꯭ꯔꯦ ꯑꯩꯈꯣꯏ ꯃꯩꯔꯥ ꯀꯥꯡꯕꯨꯁꯨ ꯑꯃꯨꯛ ꯀꯣꯔꯠꯇ ꯂꯥꯛꯑꯒ ꯁꯦꯡꯗꯣꯛꯄꯤꯔꯣ ꯑꯔꯥꯝꯕꯥꯏꯅ ꯀꯥꯞꯄꯅꯤ ꯅꯠꯇ꯭ꯔꯒ G5ꯅ ꯀꯥꯞꯄꯅꯤ ꯀꯥꯏꯅ ꯇꯧꯔꯒ ꯍꯥꯏꯔꯤꯕ ꯄꯣꯠꯁꯦ ꯑꯩꯈꯣꯏ ꯃꯤꯠꯅ ꯁꯦꯡꯅ ꯑꯍꯤꯡꯗꯨꯒ ꯑꯩꯈꯣꯏ ꯀꯣꯏꯇꯥꯟ ꯇꯥꯟꯅꯔꯒ ꯌꯦꯡꯉꯨꯕꯗꯤ ꯅꯠꯇꯕꯅꯤꯅ ꯀꯅꯥꯅ ꯀꯥꯞꯄꯔꯤꯅꯣ ꯈꯪꯗꯕꯅꯤꯅ ꯃꯗꯨꯒꯤ ꯆꯞ ꯆꯥꯕ ꯄ꯭ꯔꯨꯐꯇꯣ ꯑꯩꯈꯣꯏ ꯄꯤꯕ ꯉꯝꯖꯗꯦ ꯍꯥꯏꯖꯅꯤꯡꯉꯤ